ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯒꯤ ꯍꯧꯖꯤꯛ ꯑꯣꯏꯔꯤꯕ ꯁꯥꯟꯇꯤ ꯔꯛꯁꯥꯒꯤ ꯐꯤꯕꯝ ꯌꯦꯡꯂꯒ ꯔꯥꯖ꯭ꯌ ꯑꯁꯤꯗ ꯂꯩꯔꯤꯕ ꯃꯍꯩ ꯇꯝꯐꯝꯁꯪ ꯄꯨꯝꯅꯃꯛ ꯉꯁꯤꯗꯒꯤ ꯄꯥꯔꯒ ꯅꯨꯃꯤꯠ 3ꯅꯤ ꯁꯨꯇꯤ ꯊꯥꯗꯣꯛꯈ꯭ꯔꯦ꯫ ꯃꯅꯤꯄꯨꯔꯤ ꯂꯣꯜꯅ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯟꯈꯤꯕ ꯅꯨꯃꯤꯠꯄꯨ ꯅꯤꯡꯁꯤꯡꯗꯨꯅ 35ꯁꯨꯕ ꯃꯅꯤꯄꯨꯔꯤ ꯂꯣꯜꯒꯤ ꯅꯨꯃꯤꯠ 2026 ꯉꯁꯤ ꯄꯥꯡꯊꯣꯛꯀꯅꯤ꯫ ꯑꯃꯁꯨꯡ ꯀꯦꯟꯁꯔ ꯂꯥꯌꯦꯡꯗ ꯑꯅꯧꯕ ꯗ꯭ꯔꯒ ꯃꯈꯜ ꯑꯃꯅ ꯃꯍꯧꯁꯥꯗꯒꯤ ꯆꯠꯅꯔꯛꯄ ꯀꯦꯃꯣꯊꯦꯔꯥꯄꯤꯒꯤ ꯃꯍꯨꯠ ꯁꯤꯟꯕ ꯉꯝꯍꯜꯂꯒꯅꯤ ꯍꯥꯏꯔꯤ꯫ ꯔꯥꯖ꯭ꯌ ꯑꯁꯤꯗ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤ ꯌꯦꯡꯂꯒ ꯌꯨꯅꯤꯚꯔꯁꯤꯇꯤ ꯌꯥꯎꯅ ꯑꯋꯥꯡꯕ ꯊꯥꯛꯀꯤ ꯃꯍꯩ ꯇꯝꯐꯝꯁꯪꯁꯤꯡ, Board of Secondary Education Manipur, Council of Higher Secondary Education Manipur ꯑꯃꯁꯨꯡ Central Board of Secondary Educationꯒꯤ ꯃꯈꯥꯗ ꯂꯩꯔꯤꯕ ꯁ꯭ꯀꯨꯜ ꯑꯃꯗꯤ ꯀꯣꯂꯦꯖ ꯈꯨꯗꯤꯡꯃꯛ ꯉꯁꯤꯗꯒꯤ ꯍꯧꯔꯒ ꯊꯥ ꯑꯁꯤꯒꯤ 22 ꯐꯥꯎꯕ ꯁꯨꯇꯤ ꯂꯥꯎꯊꯣꯛꯂꯦ ꯍꯥꯏꯅ School Education, Higher and Technical Education, Adult Education, SCERTꯒꯤ commissioner ꯀꯝ ꯁꯦꯀ꯭ꯔꯦꯇꯔꯤꯅ ꯊꯣꯛꯄ ꯆꯦꯔꯣꯜ ꯑꯃꯅ ꯈꯪꯍꯜꯂꯛꯂꯤ꯫ Campaign for Just and Fair Delimitation, JFDꯅ ꯃꯅꯤꯄꯨꯔꯗ NRC ꯇꯧꯗꯅ ꯃꯤꯀꯣꯛ ꯊꯤꯕ ꯌꯥꯔꯣꯏ ꯍꯥꯏꯕ ꯗꯥꯕꯤ ꯇꯛꯁꯤꯟꯗꯨꯅ ꯀꯧꯕ ꯄꯨꯡ 48ꯒꯤ ꯖꯦꯅꯔꯦꯜ ꯁ꯭ꯇ꯭ꯔꯥꯏꯛ ꯂꯣꯏꯁꯤꯟꯈ꯭ꯔꯦ꯫ ꯇꯝꯄꯥꯛꯀꯤ ꯖꯤꯂꯥ ꯄꯨꯝꯅꯃꯛꯇ ꯀꯩꯊꯦꯜ ꯑꯃꯁꯨꯡ ꯗꯨꯀꯥꯟꯁꯤꯡ ꯊꯣꯡ ꯍꯥꯡꯅꯈꯤꯗꯦ, ꯊꯥꯎ ꯄꯝꯁꯤꯡ ꯊꯣꯡ ꯂꯣꯟꯅꯈꯤ, ꯂꯝꯕꯤꯗ ꯄꯦꯁꯦꯟꯖꯔ ꯄꯨꯕ ꯒꯥꯔꯤ ꯆꯦꯟꯅꯈꯤꯗꯦ꯫ ꯏꯝꯐꯥꯜ ꯋꯦꯁ꯭ꯠ, ꯏꯝꯐꯥꯜ ꯏꯁ꯭ꯠ, ꯊꯧꯕꯥꯜ, ꯀꯛꯆꯤꯡ, ꯕꯤꯁꯅꯨꯄꯨꯔ ꯑꯃꯁꯨꯡ ꯖꯤꯔꯤꯕꯥꯝ ꯖꯤꯂꯥꯒꯤ ꯇꯣꯉꯥꯟ ꯇꯣꯉꯥꯟꯕ ꯃꯐꯝꯁꯤꯡꯗ ꯖꯦꯅꯔꯦꯜ ꯁ꯭ꯇ꯭ꯔꯥꯏꯛ ꯁꯧꯒꯠꯄꯁꯤꯡꯅ ꯂꯝꯕꯤꯗ ꯊꯣꯔꯛꯇꯨꯅ ꯃꯐꯝ ꯀꯌꯥꯗ ꯂꯝꯕꯤ ꯊꯤꯡꯈꯤ꯫ ꯑꯃꯔꯣꯝꯗ, ꯏꯍꯧ ꯑꯁꯤꯒ ꯃꯔꯤ ꯂꯩꯅꯅ ꯉꯔꯥꯡ ꯅꯨꯃꯤꯗꯥꯡ ꯂꯨꯋꯥꯡ ꯁꯪꯕꯝ ꯑꯄꯨꯟꯕ ꯃꯩꯔꯥ ꯄꯥꯏꯕꯤꯅ ꯁꯤꯟꯗꯨꯅ ꯃꯩꯔꯥꯒꯤ ꯔꯦꯂꯤ ꯆꯠꯈꯤ꯫ ꯊꯧꯕꯥꯜ ꯖꯤꯂꯥꯗꯁꯨ ꯈꯣꯡꯖꯣꯝ ꯁꯥꯔꯀꯜꯒꯤ ꯃꯩꯔꯥ ꯄꯥꯏꯕꯤ ꯏꯃꯥ ꯏꯕꯦꯜꯁꯤꯡꯅ ꯉꯔꯥꯡ ꯅꯨꯃꯤꯗꯥꯡ ꯈꯣꯡꯖꯣꯝꯒꯤ ꯑꯀꯣꯏꯕꯗ ꯃꯩꯔꯥꯒꯤ ꯔꯦꯂꯤ ꯑꯃ ꯆꯠꯈꯤ꯫ ꯃꯅꯤꯄꯨꯔꯤ ꯂꯣꯟꯅ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯟꯈꯤꯕ ꯅꯨꯃꯤꯠꯄꯨ ꯅꯤꯡꯁꯤꯡꯗꯨꯅ 35ꯁꯨꯕ ꯃꯅꯤꯄꯨꯔꯤ ꯂꯣꯜꯒꯤ ꯅꯨꯃꯤꯠ 2026 ꯉꯁꯤ ꯄꯥꯡꯊꯣꯛꯀꯅꯤ꯫ ꯀꯨꯝꯁꯤ ꯆꯍꯤꯒꯤ ꯍꯤꯔꯝꯗꯤ State Song ꯁꯅꯥ ꯂꯩꯕꯥꯛ ꯃꯅꯤꯄꯨꯔ for Peace, Unity and Integrity ꯍꯥꯏꯕꯁꯤꯅꯤ꯫ ꯀꯨꯝꯖꯥ 1992ꯗ ꯃꯅꯤꯄꯨꯔꯤ ꯂꯣꯜ ꯑꯁꯤ ꯚꯥꯔꯠꯀꯤ ꯅꯤꯄꯥꯟꯁꯨꯕ ꯁꯦꯗꯨꯜꯗ ꯆꯟꯈꯤꯕꯅꯤ꯫ Manipuri Language Day State Level Celebration Committeeꯅ JN Manipur dance academy ꯏꯝꯐꯥꯜꯒ ꯈꯨꯠꯁꯝꯅꯔꯒ ꯑꯦꯀꯥꯗꯃꯤ ꯑꯁꯤꯒꯤ ꯑꯣꯗꯤꯇꯣꯔꯤꯌꯝꯗ ꯄꯥꯂꯟ ꯊꯧꯔꯝ ꯑꯁꯤ ꯄꯥꯡꯊꯣꯛꯀꯅꯤ꯫ ꯊꯧꯔꯝ ꯑꯗꯨꯗ ꯃꯤꯑꯣꯏ ꯀꯌꯥꯅ ꯃꯅꯤꯄꯨꯔꯤ ꯂꯣꯜꯅ ꯂꯧꯔꯤꯕ ꯊꯧꯗꯥꯡꯁꯤꯡꯒꯤ ꯃꯇꯥꯡꯗ ꯋꯥ ꯉꯥꯡꯒꯅꯤ꯫ ꯂꯩꯕꯥꯛ ꯑꯁꯤꯒꯤ ꯑꯋꯥꯡ ꯅꯣꯡꯄꯣꯛ ꯂꯝꯗꯝꯁꯤꯡ ꯑꯃꯗꯤ ꯁꯥꯎꯠ ꯏꯁ꯭ꯠ ꯑꯦꯁꯤꯌꯥ ꯂꯩꯕꯥꯛꯁꯤꯡꯒ ꯁꯦꯜ ꯊꯨꯝꯒꯤ ꯃꯔꯤ ꯐꯒꯠꯍꯟꯅꯕ ꯁꯦꯃꯤꯅꯥꯔ ꯑꯃ ꯃꯅꯤꯄꯨꯔ ꯌꯨꯅꯤꯚꯔꯁꯤꯇꯤꯗ ꯉꯁꯤꯗꯒꯤ ꯍꯧꯔꯒꯅꯤ꯫ ꯅꯨꯃꯤꯠ 2ꯅꯤ ꯆꯠꯊꯒꯗꯕ ꯁꯦꯃꯤꯅꯥꯔ ꯑꯁꯤ ꯃꯅꯤꯄꯨꯔ ꯌꯨꯅꯤꯚꯔꯁꯤꯇꯤꯒꯤ ꯏꯀꯣꯅꯣꯃꯤꯛꯁ ꯗꯤꯄꯥꯔꯠꯃꯦꯟꯠꯀ College Development Council, Manipur University, Intellectual Forum of North Eastꯀ ꯈꯨꯠꯁꯝꯅꯔꯒ ꯁꯤꯟꯕꯅꯤ꯫ ꯁꯦꯃꯤꯅꯥꯔ ꯑꯁꯤꯗ ꯇꯣꯉꯥꯟ ꯇꯣꯉꯥꯟꯕ ꯌꯨꯅꯤꯚꯔꯁꯤꯇꯤꯁꯤꯡꯗ ꯊꯧ ꯄꯨꯔꯤꯕ ꯄ꯭ꯔꯣꯐꯦꯁꯔꯁꯤꯡꯅ ꯔꯤꯁꯣꯔꯁ ꯄꯔꯁꯟ ꯑꯣꯏꯅ ꯋꯥ ꯉꯥꯡꯒꯅꯤ꯫ ꯏꯝꯐꯥꯜ ꯏꯁ꯭ꯠ ꯀꯃꯥꯟꯗꯣꯒꯤ ꯀꯥꯡꯕꯨ ꯑꯃꯅ ꯖꯤꯂꯥ ꯑꯁꯤꯒꯤ ꯍꯠꯇꯥ ꯁꯦꯟꯇ꯭ꯔꯦꯜ ꯃꯁꯖꯤꯗ ꯔꯣꯗꯇꯒꯤ ꯃꯤꯑꯣꯏ ꯑꯃꯗꯒꯤ ꯍꯤꯔꯣꯏꯟ ꯅꯝꯕꯔ 4 ꯒ꯭ꯔꯥꯝ 130 ꯐꯥꯒꯠꯈ꯭ꯔꯦ꯫ ꯄꯨꯂꯤꯁꯀꯤ ꯄꯥꯎꯅ ꯍꯥꯏ, ꯄꯣꯠꯂꯝꯁꯤꯡ ꯑꯁꯤ ꯁꯥꯄꯣꯟ ꯀꯦꯞ 10ꯗ ꯍꯥꯞꯇꯨꯅ ꯊꯝꯂꯝꯕꯅꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯃꯤꯌꯥꯝꯗ ꯈꯪꯍꯟꯖꯕ, Regional Institute of Medical Sciences, RIMS, ꯏꯝꯐꯥꯜꯗ ꯅꯤꯡꯊꯧꯀꯥꯕ ꯈꯨꯗꯤꯡꯒꯤ ꯅꯨꯡꯊꯤꯜ ꯄꯨꯡ 2ꯗꯒꯤ 3:30 ꯐꯥꯎꯕ Rare Disease and Genetics OPD ꯐꯝꯕ ꯍꯧꯖꯔꯦ꯫ ꯖꯤꯟꯗ ꯑꯁꯣꯏꯕ ꯂꯩꯕꯗꯒꯤ ꯍꯧꯔꯛꯄ ꯂꯥꯏꯅꯥꯁꯤꯡ, ꯄꯣꯛꯄꯗꯒꯤ ꯁꯣꯏꯔꯛꯄ, ꯃꯄꯨꯡ ꯃꯔꯩ ꯐꯥꯔꯛꯄꯗ ꯊꯤꯟꯊꯕ ꯅꯠꯇ꯭ꯔꯒ ꯏꯃꯨꯡ ꯃꯅꯨꯡꯒꯤ ꯁꯨꯔꯣꯟꯗ ꯂꯧꯅꯕ ꯂꯥꯏꯅꯥꯁꯤꯡ ꯂꯩ ꯍꯥꯏꯅ ꯆꯤꯡꯅꯕꯁꯤꯡꯕꯨ ꯈꯪꯗꯣꯛꯄ, ꯒ꯭ꯌꯥꯟ ꯇꯥꯃꯤꯟꯅꯕ ꯑꯃꯗꯤ ꯇꯧꯐꯝ ꯊꯣꯛꯄ ꯊꯧꯔꯝꯁꯤꯡꯒꯤꯗꯃꯛ ꯃꯤꯌꯥꯝꯗ ꯂꯥꯛꯄꯤꯅꯕ ꯈꯪꯍꯟꯖꯔꯤ꯫ ꯃꯈꯥ ꯇꯥꯕ ꯑꯀꯨꯞꯄ ꯃꯔꯣꯜꯒꯤꯗꯃꯛ Rare Disease and Genetics OPD, second floor, New OPD Block, RIMS ꯏꯝꯐꯥꯜꯗ ꯂꯥꯛꯄꯤꯅꯕ ꯅꯤꯡꯁꯤꯡꯖꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯁꯥꯏꯟꯁ ꯑꯦꯟ ꯇꯦꯛꯅꯣꯂꯣꯖꯤ ꯃꯟꯇ꯭ꯔꯥꯂꯌꯅ ꯍꯥꯏꯔꯤ, ꯑꯅꯧꯕ ꯗ꯭ꯔꯒ ꯃꯈꯜ ꯑꯃꯅ ꯃꯍꯧꯁꯥꯗꯒꯤ ꯆꯪꯅꯔꯛꯄ ꯀꯦꯃꯣꯊꯦꯔꯥꯄꯤꯒꯤ ꯃꯍꯨꯠ ꯁꯤꯟꯕ ꯉꯝꯍꯜꯂꯒꯅꯤ꯫ RK251 ꯍꯥꯏꯅ ꯃꯤꯡꯊꯣꯟꯕ ꯗ꯭ꯔꯒ ꯃꯈꯜ ꯑꯁꯤꯅ ꯍꯛꯆꯥꯡꯗ ꯂꯩꯔꯤꯕ ꯃꯄꯥꯡꯒꯜ ꯂꯩꯔꯤꯕ ꯑꯃꯁꯨꯡ ꯁꯣꯛꯇ꯭ꯔꯤꯕ ꯁꯦꯜꯁꯤꯡ ꯇꯦꯛꯇ ꯀꯥꯏꯗꯅ ꯂꯩꯍꯜꯂꯒ ꯀꯦꯟꯁꯔ ꯁꯦꯜ ꯈꯛꯇꯃꯛ ꯇꯥꯔꯒꯦꯠ ꯇꯧꯒꯅꯤ꯫ ꯋꯥꯈꯜꯂꯣꯟ ꯑꯁꯤꯕꯨ ꯊꯕꯛꯇ ꯑꯣꯟꯊꯣꯛꯄꯒꯤꯗꯃꯛ Institute of Advanced Study in Science and Technologyꯒꯤ ꯔꯤꯁꯔꯆꯔꯁꯤꯡ ꯑꯃꯁꯨꯡ IIT ꯒꯨꯋꯥꯍꯥꯇꯤꯒꯤ ꯑꯦꯛꯁꯄꯔꯠꯁꯤꯡꯕꯨ ꯃꯟꯇ꯭ꯔꯥꯂꯌꯅ ꯊꯥꯒꯠꯄ ꯐꯣꯡꯗꯣꯔꯛꯂꯤ꯫ ꯒ꯭ꯔꯤꯍ ꯃꯟꯇ꯭ꯔꯤ ꯑꯃꯤꯠ ꯁꯥꯍꯅ ꯁꯚꯥꯄꯇꯤ ꯑꯣꯏꯗꯨꯅ ꯉꯁꯤ ꯇꯥꯃꯤꯜ ꯅꯥꯗꯨꯒꯤ ꯃꯍꯥꯕꯂꯤꯄꯨꯔꯝꯗ ꯁꯗꯔꯟ ꯖꯣꯅꯦꯜ ꯀꯥꯎꯟꯁꯤꯜꯒꯤ ꯃꯤꯐꯝ ꯄꯥꯡꯊꯣꯛꯀꯅꯤ꯫ ꯀꯥꯎꯟꯁꯤꯜ ꯑꯁꯤꯗ ꯑꯟꯙ꯭ꯔ ꯄ꯭ꯔꯗꯦꯁ, ꯀꯔꯅꯥꯇꯛ, ꯀꯦꯔꯂꯝ, ꯇꯥꯃꯤꯜ ꯅꯥꯗꯨ, ꯇꯦꯂꯪꯒꯅꯥ ꯑꯃꯁꯨꯡ ꯌꯨꯅꯤꯌꯟ ꯇꯦꯔꯤꯇꯣꯔꯤ ꯄꯨꯗꯨꯆꯦꯔꯤ, ꯑꯟꯗꯃꯥꯟ ꯑꯃꯁꯨꯡ ꯅꯤꯀꯣꯕꯔ ꯏꯊꯠ ꯑꯃꯗꯤ ꯂꯛꯁꯗꯤꯞ ꯌꯥꯎꯔꯤ꯫ ꯃꯤꯐꯝ ꯑꯁꯤꯗ ꯍꯥꯏꯔꯤꯕ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡ ꯑꯁꯤꯒꯤ ꯎꯄ ꯔꯥꯖ꯭ꯌꯄꯥꯜ, ꯃꯨꯈ꯭ꯌ ꯃꯟꯇ꯭ꯔꯤꯁꯤꯡ ꯁꯔꯨꯛ ꯌꯥꯒꯅꯤ꯫ ꯃꯟꯇ꯭ꯔꯥꯂꯣꯏꯒꯤ ꯄꯥꯎꯅ ꯍꯥꯏ, ꯖꯣꯅꯦꯜ ꯀꯥꯎꯟꯁꯤꯜ ꯑꯁꯤꯅ ꯆꯤꯐ ꯁꯦꯀ꯭ꯔꯦꯇꯔꯤꯒꯤ ꯊꯥꯛꯇ ꯁ꯭ꯇꯦꯟꯗꯤꯡ ꯀꯃꯤꯇꯤ ꯑꯃ ꯊꯝꯃꯤ꯫ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡ ꯑꯁꯤꯗ ꯃꯥꯌꯣꯛꯅꯔꯤꯕ ꯈꯨꯗꯣꯡꯆꯥꯗꯕꯁꯤꯡ ꯈꯟꯅ ꯅꯩꯅꯕꯒꯤꯗꯃꯛ ꯀꯥꯎꯟꯁꯤꯜ ꯑꯁꯤꯅ ꯁꯦꯝꯕ ꯁ꯭ꯇꯦꯟꯗꯤꯡ ꯀꯃꯤꯇꯤꯗ ꯄꯤꯁꯤꯜꯂꯤ꯫ ꯍꯥꯏꯔꯤꯕ ꯋꯥꯐꯝꯁꯤꯡ ꯑꯁꯤ ꯃꯤꯐꯝ ꯑꯁꯤꯗ ꯀꯨꯞꯅ ꯈꯟꯅꯒꯅꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯍꯥꯏꯔꯤ, ꯁꯣꯁꯤꯌꯦꯜ ꯃꯤꯗꯤꯌꯥꯒꯤ ꯃꯇꯝ ꯑꯁꯤꯗ ꯑꯆꯨꯝꯕ, ꯆꯞ ꯆꯥꯕ ꯑꯃꯁꯨꯡ ꯃꯤꯌꯥꯝꯒꯤ ꯑꯅꯤꯡꯕ ꯑꯄꯥꯝꯕ ꯃꯇꯨꯡ ꯏꯟꯅ ꯆꯠꯄ ꯁꯔꯀꯥꯔ ꯑꯃ ꯂꯩꯍꯟꯕ ꯇꯉꯥꯏ ꯐꯗꯦ꯫ ꯋꯥꯐꯝ ꯑꯁꯤ ꯉꯔꯥꯡ ꯏꯟꯗꯤꯌꯥꯟ ꯏꯟꯐꯣꯔꯃꯦꯁꯟ ꯁꯔꯚꯤꯁ ꯑꯃꯁꯨꯡ ꯏꯟꯗꯤꯌꯥꯟ ꯁ꯭ꯇꯦꯇꯤꯁꯇꯤꯀꯦꯜ ꯁꯔꯚꯤꯁꯀꯤ ꯑꯣꯐꯤꯁꯥꯔ ꯇ꯭ꯔꯦꯅꯤꯁꯤꯡꯒ ꯔꯥꯁꯇ꯭ꯔꯄꯇꯤ ꯚꯕꯟꯗ ꯎꯅꯕꯗ ꯔꯥꯁꯇ꯭ꯔꯄꯇꯤꯅ ꯐꯣꯡꯗꯣꯛꯈꯤꯕꯅꯤ꯫ ꯔꯥꯁꯇ꯭ꯔꯄꯇꯤꯅ ꯍꯥꯏ, ꯇꯦꯛꯅꯣꯂꯣꯖꯤ, ꯃꯤꯗꯤꯌꯥ, ꯏꯀꯣꯅꯣꯃꯤꯛꯁ ꯑꯃꯁꯨꯡ ꯄꯕ꯭ꯂꯤꯛ ꯄꯣꯂꯤꯁꯤꯗ ꯃꯇꯝꯒꯤ ꯃꯇꯨꯡ ꯏꯟꯅ ꯑꯍꯣꯡꯕ ꯀꯌꯥ ꯇꯣꯏꯅ ꯂꯩ꯫ ꯃꯍꯥꯛꯅ ꯍꯥꯏ, ꯑꯣꯐꯤꯁꯥꯔꯁꯤꯡꯅ ꯋꯥꯔꯦꯞ ꯂꯧꯕ ꯃꯇꯝꯗ ꯌꯥꯝꯅ ꯆꯦꯛꯁꯤꯟꯅ ꯑꯃꯗꯤ ꯃꯨꯟꯅ ꯈꯟꯊꯔꯕ ꯃꯇꯨꯡꯗ ꯂꯧꯒꯗꯕꯅꯤ꯫ ꯁꯔꯀꯥꯔꯕꯨ ꯃꯄꯥꯡꯒꯜ ꯀꯟꯈꯠꯍꯟꯕ ꯑꯃꯁꯨꯡ ꯃꯤꯌꯥꯝꯒꯤ ꯁꯦꯕꯥ ꯇꯧꯕ ꯍꯥꯏꯕ ꯋꯥꯈꯜꯂꯣꯟ ꯑꯁꯤꯅ ꯁꯔꯚꯤꯁ ꯑꯅꯤꯃꯛꯀꯤ ꯑꯃꯠꯇ ꯉꯥꯏꯔꯕ ꯄꯥꯟꯗꯝꯅꯤ꯫ ꯃꯍꯥꯛꯅ ꯍꯥꯏ, ꯃꯄꯨꯡ ꯐꯥꯅ ꯏ-ꯄꯥꯎ ꯐꯥꯎꯗꯣꯛ ꯐꯥꯎꯖꯤꯟ ꯇꯧꯅꯕ ꯑꯃꯁꯨꯡ ꯑꯁꯦꯡꯕ ꯏ-ꯄꯥꯎ ꯈꯛꯇꯃꯛ ꯃꯤꯌꯥꯝꯗ ꯌꯧꯍꯟꯕ ꯍꯥꯏꯕꯁꯤ ꯒꯅꯇꯟꯇ꯭ꯔ ꯆꯠꯄ ꯂꯩꯕꯥꯛ ꯑꯃꯒꯤ ꯌꯥꯝꯅ ꯃꯔꯨꯑꯣꯏꯕ ꯁꯔꯨꯛ ꯑꯃꯅꯤ꯫ ꯇꯦꯛꯅꯣꯂꯣꯖꯤ, ꯃꯤꯗꯤꯌꯥ ꯑꯃꯁꯨꯡ ꯄꯕ꯭ꯂꯤꯛ ꯄꯣꯂꯤꯁꯤꯒꯤ ꯐꯝꯕꯥꯛ ꯑꯁꯤꯗ ꯃꯇꯝꯒꯤ ꯃꯇꯨꯡ ꯏꯟꯅ ꯑꯍꯣꯡꯕ ꯀꯌꯥ ꯂꯥꯛꯄꯅ ꯄꯕ꯭ꯂꯤꯛ ꯁꯔꯚꯦꯟꯠꯁꯤꯡꯅꯁꯨ ꯃꯇꯝꯒ ꯆꯨꯅꯕ ꯋꯥꯈꯜ ꯂꯧꯁꯤꯡ ꯈꯪꯕ ꯌꯥꯝꯅꯃꯛ ꯇꯉꯥꯏ ꯐꯗꯦ꯫ ꯇꯦꯂꯤꯀꯝꯃꯨꯅꯤꯀꯦꯁꯟ ꯕꯤꯚꯥꯒꯅ ꯃꯤꯑꯣꯏ ꯑꯃꯒꯤ ꯃꯤꯡꯗ ꯔꯦꯖꯤꯁꯇꯥꯔ ꯇꯧꯕ ꯁꯤꯝ ꯃꯥꯄꯟ ꯁꯨꯔꯕꯗꯤ ꯃꯤꯑꯣꯏ ꯑꯁꯤꯗ ꯑꯅꯧꯕ ꯃꯣꯕꯥꯏꯜ ꯀꯅꯦꯛꯁꯟ ꯄꯤꯗꯅꯕ ꯇꯦꯂꯤꯀꯣꯝ ꯑꯣꯄꯔꯦꯇꯔꯁꯤꯡꯗ ꯈꯪꯍꯟꯈ꯭ꯔꯦ꯫ ꯑꯣꯐꯤꯁꯤꯌꯦꯜ ꯑꯣꯏꯕ ꯄꯥꯎ ꯑꯃꯒꯤ ꯃꯇꯨꯡ ꯏꯟꯅ, ꯊꯥ ꯑꯁꯤꯒꯤ 24ꯗꯒꯤ ꯍꯧꯔꯒ ꯇꯦꯂꯤꯀꯣꯝ ꯑꯣꯄꯔꯦꯇꯔꯁꯤꯡꯅ ꯑꯁꯤꯒꯨꯝꯕ ꯃꯤꯑꯣꯏꯁꯤꯡ ꯂꯩꯕ꯭ꯔꯥ ꯍꯥꯏꯕꯗꯨ ꯌꯦꯡꯁꯤꯟꯕꯒꯤ ꯊꯕꯛ ꯍꯧꯔꯒꯅꯤ ꯑꯃꯁꯨꯡ ꯍꯥꯏꯔꯤꯕ ꯃꯤꯑꯣꯏꯁꯤꯡ ꯑꯁꯤꯗ ꯑꯅꯧꯕ ꯁꯤꯝ ꯀꯥꯔꯗ ꯄꯤꯗꯅꯕ ꯊꯕꯛ ꯄꯥꯏꯈꯠꯂꯒꯅꯤ꯫ ꯕꯤꯚꯥꯒ ꯑꯁꯤꯅ ꯊꯕꯛꯁꯤꯡ ꯑꯁꯤ ꯄꯥꯏꯈꯠꯄꯗ ꯗꯤꯖꯤꯇꯦꯜ ꯏꯟꯇꯦꯂꯤꯖꯦꯟꯁ ꯄ꯭ꯂꯦꯠꯐꯣꯔꯝ ꯁꯤꯖꯤꯟꯅꯅꯕ ꯇꯦꯂꯤꯀꯣꯝ ꯑꯣꯄꯔꯦꯇꯔꯁꯤꯡꯗ ꯈꯪꯍꯟꯈ꯭ꯔꯦ꯫ ꯗꯤꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁ, DRIꯅ ꯚꯥꯔꯠꯇꯒꯤ ꯁꯥꯎꯗꯤ ꯑꯔꯥꯕꯤꯌꯥꯗ ꯄꯨꯅꯕ ꯍꯣꯠꯅꯔꯝꯕ ꯃꯦꯊꯥꯝꯐꯦꯇꯥꯃꯥꯏꯟ ꯀꯤꯂꯣꯒ꯭ꯔꯥꯝ 56 ꯐꯥꯔꯦ꯫ ꯀꯦꯁ ꯑꯁꯤꯒ ꯃꯔꯤ ꯂꯩꯅꯅ ꯃꯤꯑꯣꯏ ꯑꯅꯤ ꯑꯃꯁꯨ ꯐꯥꯒꯠꯂꯦ ꯍꯥꯏꯔꯤ꯫ ꯄꯥꯎ ꯑꯁꯤꯅ ꯍꯥꯏ, DRIꯒꯤ ꯑꯣꯐꯤꯁꯤꯌꯦꯜꯁꯤꯡꯅ ꯑꯣꯄꯔꯦꯁꯟ ꯆꯠꯊꯕꯗ ꯃꯦꯊꯥꯝꯐꯦꯇꯥꯃꯥꯏꯟꯒꯤ ꯄꯥꯎꯗꯔ ꯃꯀꯨꯞꯁꯤꯡ ꯅꯥꯚꯥ ꯁꯦꯚꯥ ꯄꯣꯔꯠꯇꯒꯤ ꯃꯄꯥꯟꯗ ꯊꯥꯗꯣꯛꯈꯤꯅꯕ ꯀꯟꯁꯥꯏꯟꯃꯦꯟꯠ ꯑꯃꯗ ꯌꯥꯎꯔꯝꯕ ꯊꯦꯡꯅꯔꯛꯈꯤꯕꯅꯤ꯫ ꯄꯣꯠꯂꯝꯁꯤꯡ ꯑꯁꯤ ꯆꯨꯖꯥꯛ ꯕꯣꯔꯥ ꯃꯔꯛꯇ ꯍꯥꯞꯆꯤꯟꯗꯨꯅ ꯊꯝꯂꯝꯕꯅꯤ꯫ ꯔꯦꯜꯋꯦ ꯄ꯭ꯔꯣꯖꯦꯛ ꯃꯔꯤ ꯌꯥꯎꯅ ꯍꯥꯏꯋꯦ ꯄ꯭ꯔꯣꯖꯦꯛ ꯑꯃ, ꯄꯨꯟꯅ ꯄ꯭ꯔꯣꯖꯦꯛ ꯃꯉꯥ ꯄꯥꯏꯈꯠꯄꯗ ꯀꯦꯟꯗ꯭ꯔꯒꯤ ꯃꯟꯇ꯭ꯔꯤ ꯃꯟꯗꯣꯜꯒꯤ ꯃꯤꯐꯝꯅ ꯉꯔꯥꯡ ꯑꯌꯥꯕ ꯄꯤꯈ꯭ꯔꯦ꯫ ꯃꯟꯇ꯭ꯔꯤ ꯃꯟꯗꯣꯜꯒꯤ ꯃꯤꯐꯝ ꯂꯣꯏꯔꯕ ꯃꯇꯨꯡ ꯅꯩ ꯗꯤꯜꯂꯤꯗ ꯉꯔꯥꯡ ꯄꯥꯎꯃꯤꯁꯤꯡꯒ ꯎꯅꯕꯗ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯃꯟꯇ꯭ꯔꯤ ꯑꯁ꯭ꯋꯤꯅꯤ ꯕꯩꯁꯅꯣꯅ ꯍꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯂꯨꯆꯤꯡ ꯃꯈꯥꯗ ꯄ꯭ꯔꯣꯖꯦꯛꯁꯤꯡ ꯑꯁꯤ ꯄꯥꯏꯈꯠꯅꯕ ꯂꯨꯄꯥ ꯀꯣꯇꯤ 13,000 ꯍꯦꯟꯕꯒꯤ ꯁꯦꯟꯐꯝ ꯀꯥꯏꯊꯣꯛꯄꯗ ꯃꯟꯇ꯭ꯔꯤ ꯃꯟꯗꯣꯜꯅ ꯑꯌꯥꯕ ꯄꯤꯈ꯭ꯔꯦ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯅꯥꯎꯔꯦꯝ ꯚꯤꯛꯇꯔ ꯂꯩꯔꯦ꯫ ꯚꯤꯛꯇꯔ꯫ ꯊꯥꯒꯠꯆꯔꯤ ꯗꯤꯖꯝꯅꯤ꯫ JFDꯅ ꯀꯧꯈꯤꯕ ꯅꯨꯃꯤꯠ ꯅꯤꯅꯤꯒꯤ ꯖꯦꯅꯔꯦꯜ ꯁ꯭ꯇ꯭ꯔꯥꯏꯛ ꯂꯣꯏꯁꯤꯟꯈꯤꯕ, ꯔꯥꯖ꯭ꯌ ꯑꯁꯤꯗ ꯉꯁꯤꯗꯒꯤ ꯍꯧꯔꯒ ꯅꯨꯃꯤꯠ 3ꯅꯤ ꯃꯍꯩ ꯇꯝꯐꯝ ꯁꯪꯁꯤꯡ ꯁꯨꯇꯤ ꯂꯥꯎꯊꯣꯛꯈꯤꯕꯒꯤ ꯄꯥꯎꯁꯤꯡꯅ ꯉꯁꯤ ꯐꯣꯡꯅꯔꯤꯕ ꯄꯥꯎꯆꯦꯁꯤꯡꯒꯤ ꯃꯔꯨꯑꯣꯏꯕ ꯄꯥꯎꯁꯤꯡ ꯑꯣꯏꯔꯤ꯫ ꯄꯣꯛꯅꯐꯝ ꯄꯥꯎꯆꯦꯗ JFDꯅ ꯀꯧꯈꯤꯕ ꯅꯨꯃꯤꯠ ꯅꯤꯅꯤꯒꯤ ꯖꯦꯅꯔꯦꯜ ꯁ꯭ꯇ꯭ꯔꯥꯏꯛ ꯂꯣꯏꯁꯤꯟꯈ꯭ꯔꯦ, ꯁꯦꯟꯇꯔ ꯑꯃꯁꯨꯡ ꯁ꯭ꯇꯦꯠ ꯒꯚꯔꯟꯃꯦꯟꯠꯀꯤ ꯂꯣꯏꯁꯪꯁꯤꯡ ꯕꯣꯏꯀꯣꯠ ꯇꯧꯔꯒꯅꯤ ꯍꯥꯏꯅ ꯂꯥꯎꯊꯣꯛꯈ꯭ꯔꯦ ꯍꯥꯏꯕ ꯄꯥꯎ ꯑꯍꯥꯟꯕ ꯍꯦꯗꯂꯥꯏꯟ ꯇꯧꯔꯤ꯫ ꯄꯥꯎ ꯑꯁꯤꯃꯛ ꯇꯣꯉꯥꯟ ꯇꯣꯉꯥꯟꯕ ꯍꯦꯗꯂꯥꯏꯟꯁꯤꯡꯒ ꯂꯣꯏꯅꯅ ꯁꯅꯥ ꯂꯩꯕꯥꯛ, ꯃꯅꯤꯄꯨꯔ ꯃꯦꯜ, ꯒꯥꯟꯐꯤꯌꯨ ꯃꯦꯜ, ꯄꯤꯄꯜꯁ ꯀ꯭ꯔꯣꯅꯤꯀꯜ ꯑꯃꯁꯨꯡ ꯍꯨꯌꯦꯟ ꯂꯥꯟꯄꯥꯎꯗ ꯑꯍꯥꯟꯕ ꯍꯦꯗꯂꯥꯏꯟ ꯇꯧꯔꯤ꯫ ꯃꯦ 3, ꯏꯪ 2023ꯗꯒꯤ ꯊꯣꯔꯛꯂꯤꯕ ꯏꯔꯥꯡꯅ ꯃꯤꯑꯣꯏ ꯂꯤꯁꯤꯡ ꯀꯌꯥ ꯂꯥꯟꯖꯦꯟꯅꯔꯤꯉꯩꯗ ꯃꯇꯧ ꯀꯔꯝꯅ ꯁꯦꯟꯁꯁ ꯄꯥꯡꯊꯣꯛꯀꯗꯧꯔꯤꯕꯅꯣ ꯍꯥꯏꯕ MPCCꯒꯤ ꯄ꯭ꯔꯁꯤꯗꯦꯟꯠ ꯑꯣꯀ꯭ꯔꯝ ꯏꯕꯣꯕꯤꯒꯤ ꯋꯥꯐꯝ ꯍꯨꯌꯦꯟ ꯂꯥꯟꯄꯥꯎꯒꯤ ꯑꯅꯤꯁꯨꯕ ꯍꯦꯗꯂꯥꯏꯟ ꯇꯧꯔꯤ꯫ ꯔꯥꯖ꯭ꯌ ꯑꯁꯤꯗ ꯂꯩꯔꯤꯕ ꯇꯣꯉꯥꯟ ꯇꯣꯉꯥꯟꯕ ꯀꯥꯡꯂꯨꯞꯁꯤꯡꯒꯤ ꯃꯔꯛꯇ ꯁꯥꯟꯇꯤꯒꯤ ꯄꯥꯎꯖꯦꯜ ꯁꯟꯗꯣꯛꯄꯗ ꯑꯥꯔꯇꯤꯁꯁꯤꯡꯅ ꯃꯔꯨꯑꯣꯏꯕ ꯊꯧꯗꯥꯡ ꯂꯧꯒꯗꯕꯅꯤ ꯍꯥꯏꯅ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯊꯝꯈꯤꯕ ꯋꯥꯐꯝ ꯄꯤꯄꯜꯁ ꯀ꯭ꯔꯣꯅꯤꯀꯜꯒꯤ ꯑꯍꯥꯟꯕ ꯂꯃꯥꯏꯗ ꯐꯣꯡꯂꯤ꯫ CSO 14ꯒꯤ ꯃꯤꯍꯨꯠ 10 ꯉꯁꯤ ꯗꯦꯜꯂꯤ ꯆꯠꯀꯗꯧꯔꯤ꯫ ꯃꯤꯇꯣꯞ ꯍꯥꯟꯅ ꯈꯟꯗꯣꯛꯂꯕ ꯃꯇꯨꯡꯗ ꯁꯦꯟꯁꯁ ꯇꯧꯅꯕ ꯇꯛꯁꯤꯜꯂꯨꯒꯅꯤ ꯍꯥꯏꯅ ꯂꯨꯞ ꯑꯁꯤꯒꯤ ꯀꯟꯚꯦꯅꯔ ꯅꯍꯥꯛꯄꯝ ꯁꯥꯟꯇꯅ ꯐꯣꯡꯗꯣꯛꯈꯤꯕ ꯋꯥꯐꯝ ꯁꯅꯥ ꯂꯩꯕꯥꯛ ꯄꯥꯎꯆꯦꯒꯤ ꯑꯍꯥꯟꯕ ꯂꯃꯥꯏꯗ ꯐꯣꯡꯂꯤ꯫ ꯁꯉꯥꯏ ꯑꯦꯛꯁꯄ꯭ꯔꯦꯁ ꯃꯅꯤꯄꯨꯔꯤ ꯑꯃꯁꯨꯡ ꯏꯪꯂꯤꯁ ꯏꯗꯤꯁꯟꯗ NRC ꯇꯧꯕꯗ ꯂꯩꯉꯥꯛꯅ ꯁꯧꯒꯠꯂꯤ ꯍꯥꯏꯅ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯊꯝꯈꯤꯕ ꯋꯥꯐꯝ ꯑꯍꯥꯟꯕ ꯍꯦꯗꯂꯥꯏꯟ ꯇꯧꯔꯤ꯫ ꯍꯤꯜꯁ ꯍꯣꯔꯟꯕꯤꯜ ꯑꯦꯛꯁꯄ꯭ꯔꯦꯁꯇ NRC ꯇꯧꯗ꯭ꯔꯤꯉꯩꯗ ꯁꯦꯟꯁꯁ ꯄꯥꯡꯊꯣꯛꯄ ꯌꯥꯔꯣꯏ ꯍꯥꯏꯅ NPOꯅ ꯐꯣꯡꯗꯣꯛꯈꯤꯕ ꯋꯥꯐꯝ ꯑꯍꯥꯟꯕ ꯍꯦꯗꯂꯥꯏꯟ ꯇꯧꯔꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯇꯃꯦꯡꯂꯣꯡꯅ ꯇꯥꯃꯩ ꯁꯕ ꯗꯤꯕꯤꯖꯟꯒꯤ ꯃꯅꯨꯡ ꯆꯟꯅ ꯂꯩꯔꯤꯕ ꯈꯨꯜꯁꯤꯡ, ꯃꯔꯨꯑꯣꯏꯅ ꯂꯁꯥꯟ, ꯊꯦꯟꯖꯥꯡ, ꯀꯥꯗꯤ ꯑꯃꯁꯨꯡ ꯀꯨꯏꯂꯣꯡꯗ ꯄꯣꯄꯤ ꯊꯥꯕ ꯂꯦꯞꯅꯕ ꯑꯀꯟꯕ ꯋꯥꯔꯅꯤꯡ ꯄꯤꯈꯤꯕꯒꯤ ꯄꯥꯎ ꯇꯃꯦꯡꯂꯣꯡ ꯇꯥꯏꯝꯁꯀꯤ ꯑꯍꯥꯟꯕ ꯍꯦꯗꯂꯥꯏꯟ ꯇꯧꯔꯤ꯫ ꯗꯤꯖꯝꯅꯤ꯫ ꯊꯥꯒꯠꯆꯔꯤ ꯚꯤꯛꯇꯔ꯫ ꯑꯔꯣꯏꯕꯗ ꯃꯔꯨꯑꯣꯏꯕ ꯄꯥꯎ ꯑꯃꯨꯛ꯫ ꯃꯅꯤꯄꯨꯔꯒꯤ ꯍꯧꯖꯤꯛ ꯑꯣꯏꯔꯤꯕ ꯁꯥꯟꯇꯤ ꯔꯛꯁꯥꯒꯤ ꯐꯤꯕꯝ ꯌꯦꯡꯂꯒ ꯔꯥꯖ꯭ꯌ ꯑꯁꯤꯗ ꯂꯩꯔꯤꯕ ꯃꯍꯩ ꯇꯝꯐꯝꯁꯪ ꯄꯨꯝꯅꯃꯛ ꯉꯁꯤꯗꯒꯤ ꯄꯥꯔꯒ ꯅꯨꯃꯤꯠ 3ꯅꯤ ꯁꯨꯇꯤ ꯊꯥꯗꯣꯛꯈ꯭ꯔꯦ꯫ ꯃꯅꯤꯄꯨꯔꯤ ꯂꯣꯜꯅ ꯚꯥꯔꯠ ꯁꯪꯕꯤꯙꯥꯟꯒꯤ ꯅꯤꯄꯥꯟꯁꯨꯕ ꯁꯦꯗꯨꯜꯗ ꯆꯟꯈꯤꯕ ꯅꯨꯃꯤꯠꯄꯨ ꯅꯤꯡꯁꯤꯡꯗꯨꯅ 35ꯁꯨꯕ ꯃꯅꯤꯄꯨꯔꯤ ꯂꯣꯜꯒꯤ ꯅꯨꯃꯤꯠ 2026 ꯉꯁꯤ ꯄꯥꯡꯊꯣꯛꯀꯅꯤ꯫ ꯑꯃꯁꯨꯡ ꯀꯦꯟꯁꯔ ꯂꯥꯌꯦꯡꯗ ꯑꯅꯧꯕ ꯗ꯭ꯔꯒ ꯃꯈꯜ ꯑꯃꯅ ꯃꯍꯧꯁꯥꯗꯒꯤ ꯆꯠꯅꯔꯛꯄ ꯀꯦꯃꯣꯊꯦꯔꯥꯄꯤꯒꯤ ꯃꯍꯨꯠ ꯁꯤꯟꯕ ꯉꯝꯍꯜꯂꯒꯅꯤ ꯍꯥꯏꯔꯤ꯫ ꯄꯥꯎ ꯂꯣꯏꯖꯔꯦ꯫